ꯃꯌꯥꯝ ꯉꯁꯤꯗꯤ ꯅꯨꯡꯁꯥ ꯌꯥꯝ ꯁꯥꯏꯌꯦ ꯌꯦꯡꯗꯨ ꯅꯨꯡꯁꯥ ꯈꯨꯁꯥꯁꯦ ꯊꯕꯛꯅ ꯃꯩ ꯑꯣꯏꯔꯦ ꯉꯁꯤꯗꯤ ꯅꯍꯥꯟꯒꯩꯗꯤ ꯅꯣꯡ ꯇꯥꯅ ꯑꯃ ꯐꯤꯔꯣꯟ ꯀꯩꯀꯥ ꯑꯊꯥꯕ ꯁꯨꯕꯗꯣ ꯉꯝꯗꯕꯅꯤ나 ꯉꯁꯤ ꯐꯤꯔꯣꯟ ꯀꯩꯀꯥ ꯂꯣꯏꯅ ꯉꯁꯤꯗꯤ ꯂꯣꯏꯅ ꯁꯨꯗꯣꯛꯑꯅꯤ ꯑꯗꯨꯒ ꯁꯖꯤꯕꯨꯁꯨ ꯀꯨꯏꯔꯛꯇ꯭ꯔꯦꯗꯅꯀꯣ ꯑꯗꯨ ꯗꯕꯥ ꯗꯤꯔꯥꯡ ꯃꯌꯥꯝꯗꯤ ꯂꯣꯏꯅ ꯅꯍꯥꯟ ꯂꯣꯏꯅ ꯈꯔ ꯇꯧꯅ ꯂꯣꯏ ꯁꯨꯅ ꯂꯣꯏꯈ꯭ꯔꯦꯕꯀꯣ ꯉꯁꯤꯗꯤ ꯐꯤꯔꯣꯟ ꯀꯩꯀꯥ ꯁꯨꯗꯣꯛꯑꯅꯤ ꯑꯗꯨꯒ ꯐ꯭ꯔꯤꯖ ꯀꯩꯀꯥ ꯁꯦꯡꯗꯣꯛ ꯈꯣꯠꯇꯣꯛꯅ ꯄꯔꯗꯥ ꯀꯩꯀꯥ ꯂꯣꯏꯅ ꯁꯨꯗꯣꯛ ꯈꯣꯠꯇꯣꯛꯅ ꯉꯁꯤꯗꯤ ꯂꯣꯏ ꯂꯣꯏꯁꯟꯗ꯭ꯔꯕꯅꯤ ꯊꯕꯛ ꯄꯨꯝꯅꯃꯛ ꯃꯌꯥꯝ ꯑꯗꯨꯗꯤ ꯃꯈꯥ ꯇꯥꯅ ꯌꯦꯡꯃꯤꯟꯅꯔꯁꯤ ꯃꯌꯥꯝ ꯑꯗꯣ ꯃꯌꯥꯝ ꯐꯤꯔꯣꯟ ꯀꯩꯀꯥꯁꯦ ꯁꯨꯕꯒꯤ ꯋꯥꯁꯤꯡ ꯃꯦꯆꯤꯟꯗ ꯍꯥꯞꯆꯤꯜꯂꯝꯃꯅꯤ ꯑꯗꯨꯒ ꯑꯗꯨꯝ ꯆꯥꯛ ꯊꯣꯡꯅ ꯑꯗꯨꯝ ꯐꯤꯁꯦ ꯁꯨꯗꯣꯏꯅꯦꯕ ꯉꯁꯤꯗꯤ ꯃꯇꯝꯁꯨ ꯊꯦꯡꯉꯕꯅꯤꯅ ꯑꯗꯣ ꯃꯌꯥꯝ ꯉꯁꯤꯗꯤ ꯑꯦꯀꯥ ꯄꯥꯡꯈꯣꯛꯁꯦ ꯁꯤꯁꯦ ꯊꯣꯡꯉꯛꯇꯣꯏꯅꯦ ꯌꯥꯝ ꯆꯝꯅ ꯊꯣꯡꯗꯣꯏꯅꯦꯕꯀꯣ ꯑꯗꯣ ꯃꯌꯥꯝ ꯁꯤꯒꯩꯁꯤꯒ ꯆꯅꯥꯔꯁꯦ ꯐꯨꯠꯇꯣꯛꯑꯦ ꯑꯗꯨꯒ ꯁꯤꯒꯩꯁꯤꯒ ꯈꯥꯡ ꯊꯥꯡꯒꯠꯂꯦ ꯑꯗꯨꯒ ꯃꯌꯥꯝ ꯁꯤꯒꯩꯁꯤꯒ ꯆꯅꯥꯔ ꯑꯃ ꯉꯧꯔꯦ ꯆꯅꯥꯔꯁꯦ ꯑꯍꯥꯟꯕꯗ ꯐꯨꯠꯇꯣꯛꯑꯦꯕꯀꯣ ꯐꯨꯠꯇꯣꯛꯑ ꯃꯇꯨꯡꯗ ꯁꯤꯗ ꯉꯧꯔꯦ ꯌꯥꯝ ꯆꯝꯅ ꯀꯔꯤꯝ ꯃꯁꯂꯥ ꯀꯩꯀꯥ ꯍꯥꯞꯇꯕꯤꯗ ꯊꯨꯝ ꯍꯥꯞꯄꯦ ꯑꯗꯨꯒ ꯖꯤꯔꯥ ꯈꯤꯇꯪ ꯆꯥꯏꯁꯜꯂꯦ ꯑꯗꯨꯒ ꯃꯣꯔꯣꯛ ꯑꯇꯦꯛꯄꯒ ꯇꯤꯜꯍꯧꯒ ꯁꯨꯃꯥꯏꯅ ꯇꯧꯔꯒ ꯉꯧꯔꯤꯅꯦꯕ ꯌꯥꯝ ꯆꯝꯅ ꯉꯧꯔꯤꯅꯤ ꯑꯗꯣ ꯃꯌꯥꯝ ꯑꯩ ꯁꯣꯝꯗ ꯐꯤ ꯁꯨꯔꯦꯕꯀꯣ ꯑꯗꯣ ꯐꯤ ꯁꯨꯅ ꯑꯗꯨꯝ ꯆꯅꯥ ꯀꯩꯀꯥꯁꯦ ꯉꯧꯈꯠꯂꯦ ꯑꯗꯣ ꯑꯩ ꯍꯁꯕꯦꯟꯗꯤ ꯃꯥꯗꯤ ꯆꯥ ꯀꯩꯀꯥ ꯊꯛꯇꯦꯕꯀꯣ ꯑꯗꯨꯝ ꯍꯥꯏꯗꯤ ꯑꯌꯨꯛꯇ ꯆꯥꯛ ꯑꯣꯏꯅ ꯆꯥꯕꯅꯤꯅꯅꯦ ꯄ꯭ꯔꯞ ꯇꯧꯔꯦ ꯑꯗꯣ ꯃꯌꯥꯝ ꯉꯁꯤꯁꯦ ꯑꯩꯈꯣꯏ ꯌꯨꯝꯗ ꯀꯅꯥꯅꯣ ꯑꯃ ꯂꯥꯛꯇꯣꯏꯅꯦꯕꯀꯣ ꯑꯗꯣ ꯃꯌꯥꯝ ꯉꯥꯏꯍꯥꯛ ꯉꯥꯏꯃꯤꯟꯅꯔꯁꯤ ꯑꯗꯣ ꯌꯥꯝ ꯂꯥꯞꯅ ꯂꯥꯛꯇꯣꯏꯅꯦꯕꯀꯣ ꯍꯥꯏꯗꯤ ꯏꯆꯥꯗꯒꯤ ꯂꯥꯛꯇꯣꯏꯅꯦꯕ ꯑꯗꯣ ꯃꯌꯥꯝ ꯍꯣꯔꯦꯟ ꯂꯥꯛꯑꯒ ꯑꯣꯏꯅ ꯌꯦꯡꯃꯤꯟꯅꯔꯁꯤꯀꯣ ꯖꯝꯅꯥ ꯂꯥꯛꯏꯀꯣ ꯖꯝꯅꯥ ꯂꯥꯛꯏꯀꯣ ꯖꯝꯅꯥ ꯂꯥꯛꯏꯀꯣ ꯑꯗꯣ ꯃꯌꯥꯝ ꯑꯩꯈꯣꯏ ꯃꯥꯟꯗꯧꯗꯣ ꯍꯥꯏꯗꯤ ꯂꯥꯛꯀꯅꯤ ꯍꯥꯏꯗꯧꯕꯒ ꯑꯩꯅ ꯐꯤ ꯐꯧꯔꯤꯉꯩꯗꯅꯦ ꯂꯥꯛꯄꯅ ꯍꯥꯜꯂꯦꯕꯀꯣ ꯑꯗꯣ ꯑꯩ ꯁꯣꯝ ꯂꯣꯝꯗꯩ ꯀꯣꯏꯔꯒ ꯂꯥꯛꯏꯅꯦꯕ ꯑꯗꯣ ꯁꯣꯝꯗ ꯀꯣꯏꯊꯣꯛꯑꯒꯦ ꯑꯗꯣ ꯃꯌꯥꯝ ꯃꯥꯟꯙꯧꯗꯣ ꯊꯥꯎ ꯌꯥꯎꯗꯕ ꯇꯟ ꯑꯀꯪꯕ ꯆꯥꯅꯤꯡꯉꯥꯏꯅꯅꯦ ꯁꯨꯃꯥꯏꯅ ꯘꯤ ꯈꯔ ꯍꯥꯞꯄꯒ ꯑꯣꯏꯅ ꯇꯧꯕꯤꯔꯦ ꯆꯥ ꯊꯛꯄ ꯂꯣꯏꯅ ꯍꯧꯖꯤꯛ ꯋꯥꯔꯤ ꯋꯥꯇꯥꯏ ꯁꯥꯟꯅꯔꯤꯑꯕꯀꯣ ꯑꯗꯣ ꯀ꯭ꯋꯥ ꯆꯥꯔꯤ ꯃꯥꯟꯙꯧ ꯑꯗꯣ ꯃꯥꯁꯦ ꯉꯁꯤ ꯂꯩꯔꯔꯣꯏ ꯍꯥꯏ ꯍꯜꯂꯅꯤ ꯍꯥꯏꯀꯣ ꯑꯗꯨꯝ ꯈꯨꯗꯛꯇ ꯍꯜꯂꯅꯤ ꯃꯥꯁꯦ ꯂꯥꯏꯕꯪ ꯉꯧꯋꯦꯔ ꯏꯀꯥꯏ ꯅꯥꯏꯗꯕꯅꯤ ꯄꯥꯡꯍꯧ ꯍꯧꯏ ꯏꯀꯥꯏ ꯅꯥꯏꯗꯕ ꯁꯤꯁꯦ ꯇꯦꯡꯀꯤ ꯃꯄꯥꯟꯗ ꯃꯌꯥꯝ ꯍꯧꯔꯝꯃꯦ ꯑꯩꯅ ꯀꯩꯅꯣ ꯇꯧꯕꯁꯦ ꯍꯨꯟꯖꯦꯛ ꯐꯣꯏꯔ ꯍꯨꯟꯖꯦꯛꯄꯁꯦ ꯑꯩꯅ ꯍꯣꯏꯔꯕ ꯑꯆꯧ ꯀꯥꯟꯅꯕ ꯏꯃꯨꯡꯗꯗꯤ ꯍꯧꯗꯦ ꯀꯥꯟꯅꯕ ꯏꯃꯨꯡꯗ ꯍꯧ ꯂꯩꯔꯦ ꯅꯪꯅ ꯀꯩꯗꯧꯔꯤꯕ ꯁꯤꯁꯦ ꯏꯟꯖꯥꯡꯅꯤꯅꯦꯁꯦ ꯈꯣꯡ ꯍꯥꯝꯃꯦ ꯃꯔꯤ ꯁꯨꯒꯥꯏꯔ ꯊꯛꯄ ꯐꯩꯌꯦꯕ ꯊꯤꯒꯥꯏꯔ ꯄꯨꯛ ꯁꯥꯎꯒꯠꯂꯁꯨ ꯑꯩ ꯁꯟꯅꯤ ꯂꯣꯏꯕ ꯀꯥꯟꯅ ꯌꯥꯕ ꯑꯩꯈꯣꯏ ꯐꯣꯏꯗꯠꯂ ꯍꯨꯟꯖꯦꯛꯅꯕꯗ ꯑꯋꯥꯕꯤ ꯑꯃ ꯑꯣꯏꯔꯦ sini saya beli mandi sini. lei chara je machudi karam machudine karam masali no khangde atoba machu myam satpan Sanare ma thona bi dra mai jiba. Nai da bia. Sanare ro masona bi. Chigai sia. Dun Kai no ne sawi na kami panin jae ni. Namu sigai sauri ne linghi ba tha gi bane adai maru ta hoi ma ne panghau hore handak ti sauri ne loi maya manda woi su hujik chat ki dore jiraga phole kai sure loi su de khai kharam su ne amaro
ꯍꯣꯏ ꯂꯣꯏ ꯂꯣꯏꯔꯦ ꯅꯣꯏꯗꯤ ꯉꯁꯤ ꯂꯣꯏꯔꯝꯃꯅꯤ ꯅꯣꯏꯗꯤ ꯀꯨꯏꯔꯦ ꯀꯩꯅꯣ ꯂꯩꯔꯤꯁꯦ ꯑꯗꯣ ꯃꯌꯥꯝ ꯑꯩꯈꯣꯏ ꯃꯥꯗ ꯍꯣꯏꯁꯨ ꯆꯠꯈ꯭ꯔꯦꯕꯀꯣ ꯑꯗꯣ ꯃꯥꯁꯨ ꯉꯁꯤꯁꯦ ꯍꯟꯒꯅꯤ ꯍꯥꯏꯌꯦ ꯑꯗꯨꯅ ꯃꯥꯁꯨ ꯀꯨꯏꯅ ꯂꯩꯕꯗ ꯌꯥꯗꯕ ꯑꯗꯨꯒꯤ ꯍꯟꯈ꯭ꯔꯦ ꯍꯧꯖꯤꯛ ꯀꯣꯜ ꯂꯤꯛ ꯀꯩꯀꯥꯁꯦ ꯐꯦꯡꯗꯣꯛ ꯈꯣꯠꯇꯣꯛꯑꯒ ꯑꯗꯨꯝ ꯆꯥꯛ ꯆꯥꯅꯕ ꯑꯃꯨꯛ ꯇꯧꯔꯁꯤ ꯆꯥꯛꯇꯣ ꯉꯁꯤ ꯈꯔ ꯊꯦꯡꯉꯦ ꯑꯗꯣ ꯃꯌꯥꯝ ꯑꯩꯒꯤ ꯍꯁꯕꯦꯟꯒꯤ ꯆꯥꯛ ꯊꯤꯗꯣꯛꯄꯤꯔꯦꯕꯀꯣ ꯑꯗꯣ ꯃꯥꯁꯨ ꯆꯥꯛ ꯄꯤꯖꯔꯅꯤ ꯑꯗꯨꯒ ꯑꯩ ꯍꯧꯖꯤꯛ ꯐ꯭ꯔꯤꯖ ꯀꯔꯤ ꯀꯔꯥꯗꯣ ꯐꯖꯅ ꯁꯦꯡꯗꯣꯛꯑꯅꯦꯕꯀꯣ ꯑꯗꯣ ꯃꯌꯥꯝ ꯐ꯭ꯔꯤꯖꯁꯦ ꯐꯖꯅ ꯁꯦꯡꯗꯣꯛꯑꯦ ꯃꯌꯥꯝ ꯐꯖꯔꯕ ꯌꯦꯡꯉꯣ ꯑꯗꯣ ꯑꯩ ꯍꯧꯖꯤꯛ ꯁꯤ ꯀꯩꯀꯥꯁꯦ ꯐꯦꯡꯗꯣꯛ ꯈꯣꯠꯇꯣꯛꯑꯒ ꯐꯖꯅ ꯅꯨꯡꯁꯥꯗ ꯑꯃꯨꯛ ꯐꯧꯗꯣꯛꯎꯗꯣꯏꯅꯦ ꯑꯗꯣ ꯃꯌꯥꯝ ꯐ꯭ꯔꯤꯖ ꯀꯔꯤ ꯀꯔꯥꯁꯨ ꯂꯣꯏꯅ ꯁꯦꯡꯗꯣꯛꯅ ꯂꯣꯏꯔꯦ ꯃꯌꯥꯝ ꯉꯁꯤꯗꯤ ꯊꯕꯛ ꯄꯨꯝꯅꯃꯛ ꯂꯣꯏꯅ ꯂꯣꯏꯔꯦ ꯁꯖꯤꯕꯨꯒꯤ ꯊꯕꯛ ꯄꯨꯝꯅꯃꯛ ꯂꯣꯏꯔꯦꯕꯀꯣ ꯑꯗꯣ ꯍꯧꯖꯤꯛ ꯉꯁꯥꯏ ꯐꯤ ꯐꯧꯈꯤꯕ ꯀꯩꯀꯥ ꯃꯌꯥꯝꯗꯣ ꯑꯗꯨꯏꯗꯣ ꯂꯧꯁꯜꯂꯨꯔꯁꯤ ꯃꯌꯥꯝ ꯋꯥꯕꯅꯁꯨ ꯂꯣꯏꯔꯦ ꯃꯌꯥꯝ ꯉꯁꯤꯗꯤ ꯑꯩ ꯃꯥꯏꯒꯁꯦ ꯉꯁꯪ ꯉꯁꯪ ꯉꯥꯡꯖꯜꯂꯦ ꯑꯗꯣ ꯑꯩ ꯍꯧꯖꯤꯛ ꯊꯣꯡꯒꯥꯟꯒꯤ ꯋꯥꯏ ꯀꯔꯤ ꯀꯔꯥ ꯁꯤꯠꯆꯟ ꯈꯣꯠꯆꯟꯅ ꯍꯥꯏꯗꯤ ꯇꯧꯈꯤꯒꯦꯕꯀꯣ ꯃꯇꯝꯁꯤꯁꯨ ꯍꯥꯏꯗꯤ ꯈꯪꯗꯦꯗ ꯃꯇꯝꯁꯤꯁꯨ ꯖꯔ ꯆꯠꯈꯤꯕꯅꯦꯕ ꯋꯥꯏ ꯀꯩꯀꯥꯁꯨ ꯁꯤꯠꯄ ꯂꯣꯏꯔꯦ ꯑꯗꯣ ꯃꯌꯥꯝ ꯃꯄꯥꯟꯒꯤꯁꯤꯕꯨꯗꯤ ꯍꯥꯏꯗꯤ ꯃꯃꯥ ꯂꯩꯔꯗꯤ ꯃꯃꯥꯅ ꯑꯗꯨꯝ ꯇꯧꯕꯤꯌꯦꯕꯀꯣ ꯑꯗꯣ ꯉꯁꯤꯗꯣ ꯃꯃꯥꯒ ꯑꯩꯈꯣꯏ ꯗꯣꯟꯆꯥꯒꯗꯣ ꯀꯩꯅꯣ ꯃꯥꯏꯔꯦꯟ ꯀꯔꯤ ꯀꯔꯥꯅꯦ ꯂꯧꯕ ꯆꯠꯈꯤꯕ ꯍꯥꯏꯗꯤ ꯍꯧꯖꯤꯛꯇꯤ ꯁꯖꯤꯕꯨꯁꯨ ꯀꯨꯏꯔꯛꯇ꯭ꯔꯕꯅꯤꯅ ꯍꯥꯏꯗꯤ ꯃꯥꯏꯔꯦꯟ ꯀꯔꯤ ꯀꯔꯥꯗꯣ ꯂꯧꯁꯜꯍꯧꯗ꯭ꯔꯗꯤ ꯍꯥꯏꯗꯤ ꯀꯩꯅꯣ ꯇꯧꯗꯣꯏꯕꯅꯦ ꯃꯤꯅ ꯂꯣꯏ ꯂꯧꯅꯈꯤꯅ ꯂꯩꯍꯧꯔꯣꯏꯗꯣꯏꯕ ꯑꯗꯨꯒꯤ ꯃꯃꯥꯒ ꯗꯣꯟꯆꯥꯒꯗꯣ ꯃꯥꯏꯔꯦꯟ ꯑꯗꯩꯗꯤ ꯑꯗꯨꯝ ꯃꯪꯒ꯭ꯔꯥ ꯀꯔꯤ ꯀꯔꯥꯅꯦ ꯍꯥꯏꯗꯤ ꯑꯐꯪꯕꯁꯤꯡꯗꯣ ꯑꯗꯣ ꯂꯧꯕ ꯆꯠꯈꯤꯑꯕꯀꯣ ꯁꯖꯤꯕꯨꯒꯤꯅꯦ ꯂꯥꯏꯗ ꯀꯠꯅꯕꯒꯤ ꯑꯗꯣ ꯃꯌꯥꯝ ꯏꯃꯨꯡꯗ ꯆꯪꯉꯁꯦ ꯑꯗꯣ ꯃꯌꯥꯝ ꯍꯧꯖꯤꯛ ꯂꯥꯏ ꯊꯝꯃꯤ ꯀꯩꯀꯥ ꯊꯥꯟꯒꯦꯕꯀꯣ ꯑꯗꯣ ꯂꯥꯏ ꯊꯝꯃꯤ ꯀꯩꯀꯥ ꯊꯥꯟꯕꯁꯦ ꯏꯁꯥꯒꯤ ꯃꯇꯝꯅꯦ ꯃꯇꯝ ꯆꯞ ꯆꯥꯕ ꯃꯇꯝ ꯑꯃꯗ ꯑꯗꯨꯝ ꯅꯨꯡꯇꯤꯒꯤ ꯈꯣꯏꯔꯝꯃꯣ ꯍꯥꯏꯀꯣ ꯑꯗꯨꯅꯗꯤ ꯈ꯭ꯋꯥꯏꯗꯒꯤ ꯐꯩ ꯍꯥꯏꯀꯣ ꯑꯩꯁꯨ ꯑꯗꯨꯃꯥꯏꯅꯗꯤ ꯃꯦꯟꯇꯦꯟ ꯇꯧꯖꯩꯌꯦꯕꯀꯣ ꯏꯁꯥꯒꯤ ꯃꯇꯝ ꯑꯃ ꯊꯝꯃꯒ ꯃꯇꯝꯗꯨꯒ ꯆꯞ ꯆꯥꯅ ꯑꯗꯨꯝ ꯈꯣꯏꯔꯝꯖꯩꯌꯦꯕꯀꯣ ꯑꯗꯨꯗꯨꯅ ꯍꯥꯏꯗꯤ ꯌꯥꯝꯅ ꯐꯩ ꯍꯥꯏꯌꯦ ꯑꯗꯨꯅ ꯑꯩꯁꯨ ꯌꯥꯝ ꯍꯦꯟꯖꯟꯅꯕꯨꯗꯤ ꯈꯪꯖꯗꯦꯕꯀꯣ ꯑꯗꯨꯁꯨ ꯑꯈꯪꯕ ꯈꯔꯗ ꯑꯗꯨꯝ ꯃꯌꯥꯝꯗ ꯁꯤꯌꯔ ꯇꯧꯖꯩ ꯁꯤꯅꯤ ꯑꯗꯣ ꯃꯌꯥꯝ ꯂꯥꯛꯑꯣ ꯑꯗꯣ ꯃꯌꯥꯝ ꯂꯥꯏ ꯊꯝꯃꯤ ꯊꯥꯟꯕꯁꯨ ꯂꯣꯏꯔꯦ ꯑꯗꯣ ꯑꯩꯅ ꯉꯁꯥꯏ ꯁꯨꯈꯤꯕ ꯐꯤꯔꯣꯜ ꯃꯌꯥꯝꯗꯣ ꯑꯗꯨꯏꯗꯣ ꯊꯨꯞꯆꯜꯂꯤꯅꯦꯕꯀꯣ ꯑꯗꯣ ꯉꯥꯏꯍꯥꯛ ꯂꯩꯔꯒ ꯑꯗꯨꯝ ꯆꯥꯛ ꯊꯣꯡꯉꯅꯤ ꯑꯗꯨꯒ ꯉꯥꯏꯍꯥꯛ ꯂꯩꯔꯒ ꯑꯗꯨꯝ ꯇꯨꯝꯃꯅꯦꯕꯀꯣ ꯑꯗꯣ ꯃꯌꯥꯝ ꯑꯩꯒꯤ ꯕ꯭ꯂꯣꯒꯁꯦ ꯁ꯭ꯋꯥꯏꯁꯤꯒ ꯂꯣꯏꯁꯤꯜꯂꯒꯦ ꯃꯌꯥꯝꯅ ꯅꯨꯡꯉꯥꯏꯕꯤꯔꯒꯗꯤ ꯂꯥꯏꯛ ꯁꯦꯌꯔ ꯁꯕꯁꯀ꯭ꯔꯥꯏꯕ ꯇꯧꯕꯤꯔꯝꯃꯣ ꯑꯗꯨꯒ ꯃꯈꯥꯗ ꯀꯣꯃꯦꯟꯠꯁꯨ ꯄꯤꯕꯤꯔꯝꯃꯣ ꯑꯗꯣ ꯃꯌꯥꯝ ꯅꯨꯡꯉꯥꯏ ꯅꯨꯡꯉꯥꯏꯇꯦꯁꯨ ꯍꯥꯏꯕꯤꯔꯝꯃꯣ ꯑꯗꯣ ꯃꯌꯥꯝ ꯉꯁꯤꯒꯤꯗꯤ ꯀꯥꯏꯅꯔꯁꯤ ꯑꯗꯨꯒ ꯅꯦꯛꯁ ꯚꯤꯗꯤꯑꯣꯗ ꯑꯃꯨꯛ ꯊꯦꯡꯅꯔꯁꯤ ꯃꯌꯥꯝ ꯕꯥꯏ